ꯑꯩ ꯅꯪꯒꯤ ꯂꯥꯏꯖꯅꯦ꯫ ꯑꯩꯕꯨ ꯃꯁꯛ ꯈꯪꯗ꯭ꯔꯕꯣ ꯑꯣꯖꯥ? ꯅꯪꯅ ꯑꯗꯨꯝꯅ ꯃꯤꯔꯥꯏꯕꯤꯒꯗꯕ ꯑꯣꯏꯔꯕꯗꯤ ꯃꯇꯝ ꯑꯃꯗ ꯁꯤꯜꯂꯩꯕꯅ ꯑꯩꯕꯨ ꯀꯣꯏꯇꯥꯟ ꯇꯥꯟꯅꯔꯤꯉꯩ ꯃꯇꯝꯗ ꯅꯪ ꯑꯩꯉꯣꯟꯗꯒꯤ ꯂꯥꯞꯊꯣꯛꯄ ꯀꯩꯗꯧꯏ? ꯍꯥ? ꯅꯪ ꯑꯩꯉꯣꯟꯗꯒꯤ ꯂꯥꯞꯊꯣꯛꯄ ꯀꯩꯗꯧꯒꯦ? ꯍꯧꯖꯤꯛꯇꯤ ꯅꯪꯒꯤ ꯑꯅꯤꯡꯕ ꯑꯄꯥꯝꯕ ꯂꯣꯏꯅ ꯐꯪꯉꯕꯅꯤꯅ ꯑꯩꯒꯤ ꯏꯐꯝꯗꯒꯤ ꯅꯪ ꯑꯩꯕꯨ ꯃꯤꯔꯥꯏꯔꯦ ꯅꯠꯇ꯭ꯔꯣ? ꯉꯁꯤ ꯈꯨꯡꯒꯪꯗ ꯆꯥꯎꯔꯛꯄꯤ Likey. ꯐꯖꯔꯤ ꯐꯦꯁꯕꯨꯛꯀꯤ ꯁꯦꯛꯁꯟꯁꯦ ꯑꯀꯤꯕ ꯐꯪꯉꯤ꯫ ꯉꯥꯏꯍꯥꯛ ꯂꯩꯔꯦ ꯑꯃꯅ ꯑꯃꯨꯛ ꯃꯃꯥꯏ ꯈꯨꯝꯗꯅ ꯉꯥꯡꯉꯛꯏ, ꯉꯥꯏꯍꯥꯛ ꯂꯩꯔꯒ ꯑꯃꯅ ꯑꯃꯨꯛ ꯉꯥꯡꯉꯤ, ꯑꯃꯅ ꯑꯃꯨꯛ ꯉꯥꯡꯉꯤ꯫ ꯊꯥꯒꯠꯅꯤꯡꯕ ꯃꯤꯅ ꯊꯥꯒꯠꯁꯅꯨ꯫ ꯀꯔꯤꯒꯤꯅꯣ ꯅꯈꯣꯏꯅ ꯀꯩꯅꯣꯒꯤ ꯑꯗꯨꯒꯤ ꯅꯨꯄꯥꯗꯣ ꯑꯗꯨꯅ ꯅꯠꯇ꯭ꯔꯕꯅꯦ, ꯑꯗꯨꯅ ꯑꯗꯨ ꯅꯠꯇ꯭ꯔꯕꯅꯦ꯫ ꯑꯍꯜ ꯑꯣꯏꯔꯕ ꯃꯤꯁꯨ ꯃꯥꯜꯂꯤ꯫ ꯀꯔꯤꯒꯤ ꯃꯔꯝꯒꯤꯅꯣ? ꯅꯈꯣꯏꯅ ꯅꯃꯥꯏ ꯈꯨꯝꯃꯝꯅꯦ, ꯑꯩꯈꯣꯏꯁꯨ ꯃꯥꯏ ꯈꯨꯝꯃꯦ꯫ ꯑꯗꯣ ꯑꯃꯕꯨ ꯑꯣꯏꯔꯁꯨ, ꯑꯃꯕꯨ ꯑꯣꯏꯔꯁꯨ, ꯃꯥ ꯃꯥꯒꯤ ꯑꯦꯀꯥꯎꯟ, ꯃꯥ ꯃꯥꯒꯤ ꯏꯟꯗꯤꯄꯦꯟꯗꯦꯟꯅꯦꯅ ꯂꯥꯎꯖꯔꯤꯕ ꯅꯁꯥꯃꯛꯅꯁꯨ ꯑꯩꯈꯣꯏꯒꯤ ꯏꯔꯝꯗꯝ ꯃꯅꯤꯄꯨꯔ ꯏꯁꯥꯃꯛꯁꯤ ꯏꯟꯗꯤꯄꯦꯟꯗꯦꯟꯅꯤ ꯍꯥꯏꯅ ꯂꯥꯎꯖꯔꯤꯕ ꯅꯈꯣꯏꯅ ꯀꯔꯤꯒꯤꯅꯣꯕ ꯑꯃꯅ ꯑꯃ ꯇꯧꯕ, ꯑꯃꯅ ꯑꯃ ꯇꯧꯕ? ꯅꯪꯒꯤꯁꯨ ꯊꯥꯒꯠꯂꯛꯑꯣ, ꯃꯤꯒꯤꯁꯨ ꯊꯥꯒꯠꯆꯁꯅꯨ꯫ ꯃꯣꯏ ꯃꯐꯤ ꯌꯥꯎꯗꯕ ꯊꯣꯛꯂꯛꯄ, ꯂꯧꯊꯣꯛꯂꯛꯄ, ꯊꯥꯒꯠꯂꯛꯄ ꯃꯇꯝꯗꯗꯤ ꯑꯩꯈꯣꯏ ꯄꯨꯝꯅꯃꯛꯅ ꯀꯔꯤꯒꯤꯅꯣ ꯑꯗꯨ ꯊꯥꯒꯠꯂꯤꯗꯣ ꯍꯥꯏꯕ ꯌꯥꯏ꯫ ꯑꯗꯨꯁꯨ ꯅꯠꯇꯦ, ꯆꯨꯝꯅꯗꯒꯤ ꯈꯤꯇꯪ ꯅꯣꯛꯅꯕ ꯊꯥꯒꯠꯂꯛꯑꯁꯨ ꯖꯧ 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 ꯖꯧ꯫ ꯅꯣꯏ ꯍꯦꯟꯃꯜꯂꯦ꯫ ꯑꯗꯨꯅ ꯐꯦꯁꯕꯨꯛ ꯑꯦꯀꯥꯎꯟꯁꯦ ꯌꯥꯔꯒꯗꯤ ꯊꯤꯡꯖꯤꯟꯕꯤꯈ꯭ꯔꯣ ꯍꯥꯏꯅꯅꯦ ꯑꯩ ꯚꯛꯇꯤ ꯇꯧꯖꯔꯤ꯫ Hello, good evening. ꯐꯦꯁꯕꯨꯛꯀꯤ ꯂꯥꯏꯚ ꯄꯥꯏꯕꯤꯔꯤꯕꯁꯤꯡ, ꯒꯨꯗ ꯏꯚꯤꯅꯤꯡ ꯍꯥꯏꯅ ꯍꯥꯏꯖꯒꯦ꯫ ꯑꯩ ꯏꯁꯥꯒꯤ ꯃꯤꯡ ꯀꯣꯟꯅ ꯇꯥꯛꯆꯒꯦ, ꯃꯔꯝꯗꯤ ꯑꯩ ꯏꯁꯥꯁꯦ ꯐꯥꯎꯔꯀꯥꯟꯗ ꯑꯩꯒꯤ ꯈꯨꯝꯖꯤꯜꯂꯤꯕ ꯃꯥꯏꯊꯣꯡ ꯑꯁꯦ ꯃꯌꯥꯝꯗ ꯁꯣꯏꯗꯅ ꯎꯠꯆꯒꯅꯤ꯫ ꯃꯌꯥꯝꯅ ꯃꯇꯝ ꯉꯥꯏꯕꯤꯌꯨ꯫ ꯑꯩꯅ ꯀꯨꯞꯄꯤꯕꯁꯤꯒꯤ ꯃꯔꯝ ꯁꯣꯏꯗꯅ ꯂꯩꯔꯝꯒꯅꯤ꯫ ꯌꯥ ꯆꯥꯎꯔꯝꯕ ꯌꯥꯏ, ꯃꯥꯏꯗ ꯗꯥꯛ ꯂꯩꯔꯝꯕ ꯌꯥꯏ꯫ ꯑꯩ ꯍꯧꯖꯤꯛ ꯑꯩꯒꯤ ꯄꯨꯛꯅꯤꯡꯒꯤ ꯑꯣꯏꯕ ꯋꯥꯐꯝ ꯑꯃꯇꯪ ꯐꯣꯡꯗꯣꯛꯆꯒꯦ꯫ ꯍꯧꯖꯤꯛ ꯍꯧꯖꯤꯛ ꯚꯥꯏꯔꯦꯜ ꯅꯝꯕꯔ 1, ꯚꯥꯏꯔꯦꯜꯒꯤ ꯍꯦꯔꯣ, ꯍꯦꯔꯣꯅ ꯃꯃꯤꯡ ꯃꯌꯥꯝꯅ ꯁꯦꯒꯥꯛ ꯈꯥꯏꯅ ꯃꯃꯤꯡ ꯆꯠꯆꯔꯤ꯫ ꯃꯥꯒꯤ ꯃꯃꯤꯡꯗꯤ ꯑꯩ ꯂꯥꯎꯊꯣꯛꯆꯔꯔꯣꯏ, ꯃꯔꯝꯗꯤ ꯃꯗꯨ ꯁꯦꯀ꯭ꯔꯦꯠ ꯑꯣꯏꯅ ꯊꯝꯖꯒꯦ꯫ ꯑꯗꯨꯕꯨ ꯃꯥꯒꯤ ꯃꯔꯝꯗ ꯀꯩꯒꯨꯝꯕ ꯈꯔꯗꯪ ꯑꯩꯒꯤ ꯊꯃꯣꯏꯒꯤ ꯑꯣꯏꯕ ꯋꯥꯐꯝ ꯃꯌꯥꯝꯗ ꯑꯩ ꯐꯣꯡꯗꯣꯛꯆꯒꯦ꯫ ꯃꯔꯝꯗꯤ ꯏꯁꯥꯅ ꯏꯁꯥꯕꯨ ꯑꯩꯁꯤ ꯌꯥꯝ ꯐꯥꯎꯕ ꯃꯤꯅꯤ, ꯑꯩꯁꯤ ꯌꯥꯝ ꯃꯃꯤꯡ ꯆꯠꯂꯕ ꯃꯤꯅꯦꯅ ꯍꯥꯏꯕꯗꯣ ꯃꯥ ꯐꯥꯎꯗ꯭ꯔꯕꯅꯤ꯫ ꯑꯐꯥꯎꯕ ꯃꯤꯅ ꯃꯁꯥꯕꯨ ꯐꯥꯎꯋꯦꯅ ꯍꯥꯏꯕꯗꯣ ꯁꯨꯡꯐꯥꯎ ꯐꯥꯎꯗ꯭ꯔꯦ꯫ ꯀꯩ? ꯑꯐꯥꯎꯕ ꯍꯥꯏꯕꯗꯤ ꯀꯥꯆꯤꯟꯗ ꯂꯣꯠꯇꯨꯅ ꯂꯩꯔꯦ, ꯃꯌꯥꯝꯅ ꯊꯤꯔꯀꯥꯟꯗ ꯄꯨꯊꯣꯛꯑꯒ ꯃꯁꯤ ꯑꯐꯥꯎꯕꯅꯦ, ꯑꯐꯥꯎꯕꯅꯦꯅ ꯍꯥꯏꯅꯔꯛꯄꯗꯣ, ꯃꯗꯨ ꯑꯐꯥꯎꯕꯅꯤ꯫ ꯏꯁꯥꯅ ꯏꯁꯥ ꯃꯁꯛ ꯐꯖꯔꯕꯅꯦꯅ ꯍꯥꯏꯔꯤꯕ ꯃꯤꯗꯣ ꯐꯖꯗ꯭ꯔꯕ ꯃꯤꯅꯤ꯫ ꯁꯝꯅ ꯍꯥꯏꯔꯕꯗ, ꯊꯥꯏꯅꯒꯤ ꯑꯍꯜ ꯂꯃꯟꯁꯤꯡꯒꯤ ꯄꯥꯎꯇꯥꯛꯇ "ꯎꯒꯤ ꯎꯍꯩ ꯃꯄꯥꯒꯤ ꯃꯆꯥ" ꯍꯥꯏꯕꯗꯣ, ꯑꯗꯨꯒ ꯑꯝꯍꯥꯅꯤ꯫ ꯑꯩꯈꯣꯏ ꯁꯦꯕꯣꯠ ꯊꯥꯕꯤꯌꯨ, ꯁꯦꯕꯣꯠꯇ ꯁꯦꯕꯣꯠ ꯑꯗꯨꯝ ꯄꯥꯟꯒꯅꯤ꯫ ꯃꯥꯏꯔꯦꯟ ꯊꯥꯕꯤꯌꯨ, ꯃꯥꯏꯔꯦꯟꯗ ꯃꯥꯏꯔꯦꯟ ꯑꯣꯏꯅ ꯑꯗꯨꯝ ꯄꯥꯟꯒꯅꯤ꯫ ꯄꯨꯝꯅꯃꯛ ꯑꯁꯤ ꯂꯩꯕꯅ ꯑꯩꯅ ꯃꯤꯌꯥꯝꯗ ꯃꯁꯤ ꯀꯅꯥꯒꯨꯝꯕ ꯑꯃꯒꯤ ꯃꯃꯤꯡ ꯄꯜꯂꯒ ꯍꯥꯏꯖꯕꯗꯤ ꯅꯠꯇꯦ, ꯚꯥꯏꯔꯦꯜ ꯅꯝꯕꯔ 1 ꯐꯦꯁꯕꯨꯛꯀꯤ ꯍꯦꯔꯣ, ꯃꯥꯒꯤ ꯃꯔꯝꯗ ꯍꯥꯏꯕꯅꯤ, ꯃꯃꯤꯡ ꯑꯩ ꯇꯥꯛꯊꯣꯛꯆꯗ꯭ꯔꯦ꯫ ꯒꯨꯗ ꯕꯥꯏ꯫ ꯉꯥꯎꯆꯠꯅꯅ ꯆꯠꯈꯤꯅꯤ, ꯆꯦꯟꯁꯤꯜꯂꯣ, ꯈꯥꯝꯍꯧꯔꯣ꯫